ꯌꯥꯏꯊꯤꯕꯤ ꯂꯧꯀꯣꯜꯗ ꯁꯦꯝꯒꯠꯂꯤꯕ ꯄ꯭ꯔꯤ ꯐꯦꯕ꯭ꯔꯤꯀꯦꯇꯦꯗ ꯁꯦꯜꯇꯔ ꯍꯣꯝꯗ ꯍꯣꯡꯖꯤꯟꯗꯅꯅꯕ ꯉꯁꯤ ꯋꯥꯡꯖꯤꯡ ꯀꯣꯗꯣꯝꯄꯣꯛꯄꯤ ꯁ꯭ꯄꯣꯔꯠꯁ ꯀꯝꯄ꯭ꯂꯦꯛꯁꯇ ꯍꯥꯡꯕ ꯔꯤꯂꯤꯐ ꯀꯦꯝꯞꯇ ꯆꯪꯖꯐꯝ ꯂꯧꯔꯤꯕ ꯃꯣꯔꯦꯒꯤ ꯃꯤꯌꯥꯝꯅ ꯈꯟꯅ ꯅꯩꯅꯕꯒꯤ ꯃꯤꯐꯝ ꯑꯃ ꯄꯥꯡꯊꯣꯛꯈ꯭ꯔꯦ꯫ ꯁ꯭ꯄꯣꯔꯠꯁ ꯀꯝꯄ꯭ꯂꯦꯛꯁ ꯑꯁꯤꯗ ꯉꯁꯤ ꯑꯌꯨꯛ ꯄꯨꯡ 9ꯔꯣꯝ ꯇꯥꯕ ꯑꯗꯨꯋꯥꯏꯗꯒꯤ ꯄꯥꯡꯊꯣꯛꯈꯤꯕ ꯃꯤꯐꯝ ꯑꯗꯨꯗ ꯏꯟꯃꯦꯠꯁꯤꯡꯅ ꯐꯣꯡꯗꯣꯛꯅꯈꯤꯕꯗ, ꯍꯧꯖꯤꯛ ꯃꯅꯤꯄꯨꯔ ꯂꯩꯉꯥꯛꯅ ꯋꯥꯡꯖꯤꯡ ꯀꯣꯗꯣꯝꯄꯣꯛꯄꯤ ꯁ꯭ꯄꯣꯔꯠꯁ ꯀꯝꯄ꯭ꯂꯦꯛꯁꯇ ꯍꯥꯡꯕ ꯔꯤꯂꯤꯐ ꯀꯦꯝꯞꯇ ꯆꯥꯅ ꯊꯛꯅꯅꯕ ꯑꯃꯗꯤ ꯑꯅꯥ ꯑꯌꯦꯛ ꯌꯥꯎꯔꯛꯄ ꯃꯇꯝꯗ ꯑꯋꯥꯠꯄ ꯑꯃꯠꯇ ꯂꯩꯍꯟꯗ꯭ꯔꯕꯁꯨ, ꯌꯥꯏꯊꯤꯕꯤ ꯂꯧꯀꯣꯜꯗ ꯅꯧꯅ ꯁꯥꯒꯠꯂꯤꯕ ꯄ꯭ꯔꯤ ꯐꯦꯕ꯭ꯔꯤꯀꯦꯇꯦꯗ ꯁꯦꯜꯇꯔ ꯍꯣꯝ ꯑꯁꯤꯗꯗꯤ ꯂꯩꯒꯨꯝꯁꯤ꯫ ꯃꯐꯝ ꯑꯁꯤꯒꯤ ꯔꯤꯂꯤꯐ ꯀꯦꯝꯞꯇ ꯂꯩꯔꯤꯕ ꯑꯁꯤꯁꯨ ꯑꯋꯥ ꯑꯅꯥ ꯀꯌꯥ ꯈꯥꯡꯂꯤꯕꯅꯤ꯫ ꯁꯦꯜꯇꯔ ꯍꯣꯝ ꯑꯗꯨꯗ ꯍꯣꯡꯖꯤꯟꯈ꯭ꯔꯒ ꯑꯩꯈꯣꯏꯒꯤ ꯑꯋꯥ ꯑꯅꯥ ꯄꯨꯝꯅꯃꯛ ꯀꯣꯛꯀꯗꯕ ꯅꯠꯇꯦ꯫ ꯀꯔꯤꯒꯨꯝꯕ ꯂꯩꯉꯥꯛ ꯑꯁꯤꯅ ꯁꯦꯜꯇꯔ ꯍꯣꯝ ꯑꯁꯤꯗ ꯂꯩꯇꯕ ꯌꯥꯗꯦ ꯍꯥꯏꯗꯨꯅ ꯑꯀꯟꯕ ꯐꯤꯔꯦꯞ ꯂꯧꯔꯛꯂꯕꯗꯤ, ꯂꯩꯃꯤꯟꯅꯔꯤꯕ ꯏꯟꯃꯦꯠ ꯈꯨꯗꯤꯡꯃꯛꯅ ꯑꯃꯠꯇ ꯑꯣꯏꯅ ꯑꯩꯈꯣꯏꯒꯤ ꯄꯣꯛꯅꯐꯝ ꯂꯝꯗꯝ ꯃꯣꯔꯦꯗ ꯑꯣꯏꯅ ꯊꯤꯟꯕꯤꯌꯨ ꯍꯥꯏꯅ ꯇꯛꯁꯤꯟꯃꯤꯟꯅꯁꯤ꯫ ꯌꯥꯏꯊꯤꯕꯤ ꯂꯧꯀꯣꯜ ꯑꯁꯤ ꯂꯝꯕꯤ ꯂꯝꯗꯥꯡ ꯌꯥꯝꯅ ꯆꯥꯗꯕ ꯃꯔꯝꯅ ꯈꯨꯗꯣꯡꯆꯥꯗꯕ ꯀꯌꯥ ꯃꯔꯨꯝ ꯃꯥꯌꯣꯛꯅꯒꯅꯤ꯫ ꯃꯔꯨꯑꯣꯏꯅ ꯃꯍꯩꯔꯣꯏꯁꯤꯡ ꯃꯍꯩ ꯃꯁꯤꯡ ꯇꯝꯕ ꯆꯠꯄꯗ ꯑꯃꯗꯤ ꯅꯣꯡꯃꯒꯤ ꯑꯐꯪ ꯑꯐꯪꯕ ꯊꯕꯛ ꯁꯨꯕ ꯆꯠꯂꯤꯕ ꯏꯟꯃꯦꯠꯁꯤꯡꯗ ꯍꯦꯟꯅ ꯐꯤꯕꯝ ꯑꯋꯥꯕ ꯑꯃ ꯃꯥꯌꯣꯛꯅꯒꯅꯤ꯫ ꯂꯣꯏꯅꯅ ꯍꯥꯏꯔꯤꯕ ꯃꯐꯝ ꯑꯗꯨꯗ ꯑꯅꯥ ꯂꯥꯌꯦꯡꯒꯤ ꯈꯨꯗꯣꯡꯆꯥꯕꯁꯨ ꯅꯤꯡꯊꯤꯅ ꯐꯪꯂꯣꯏ꯫ ꯃꯐꯝ ꯑꯗꯨꯗ ꯑꯃꯨꯛꯇꯪꯕꯨ ꯆꯪꯈ꯭ꯔꯕꯗꯤ ꯑꯩꯈꯣꯏ ꯊꯣꯔꯛꯄꯗ ꯋꯥꯒꯅꯤ꯫ ꯀꯔꯤꯒꯨꯝꯕ ꯃꯐꯝ ꯑꯁꯤꯒꯤ ꯔꯤꯂꯤꯐ ꯀꯦꯝꯞꯇꯒꯤ ꯆꯠꯇꯕ ꯌꯥꯗꯦ ꯍꯥꯏꯔꯒꯅ ꯑꯩꯈꯣꯏ ꯑꯃꯠꯇ ꯑꯣꯏꯅ ꯃꯣꯔꯦꯗ ꯊꯤꯜꯍꯟꯅꯅꯕ ꯇꯛꯁꯤꯟꯃꯤꯟꯅꯁꯤ ꯍꯥꯏꯕ ꯋꯥꯐꯝꯁꯤꯡ ꯐꯣꯡꯗꯣꯛꯅꯈꯤ꯫ ꯅꯠꯇ꯭ꯔꯒꯅ ꯅꯣꯏ ꯆꯠꯄꯒꯤ ꯒꯥꯔꯤ ꯄꯤꯅꯤ ꯍꯥꯏ, ꯃꯤ ꯑꯅꯤꯃꯨꯛ ꯆꯠꯀꯦ ꯍꯥꯏꯔꯛꯀꯅꯤ, ꯑꯃꯅ ꯆꯥꯛ ꯇꯣꯛꯑ ꯆꯠꯀꯗꯕꯅꯤꯅ ꯑꯃꯅ ꯄꯨꯡ 9 ꯆꯠꯈꯤꯅꯤ ꯊꯕꯛ ꯁꯨꯕꯗꯣ, ꯑꯃꯅ ꯆꯥꯛ ꯇꯣꯛꯑꯒ ꯄꯨꯡ 10:30 ꯆꯠꯀꯦ ꯍꯥꯏꯅꯤ, ꯒꯥꯔꯤ ꯉꯥꯏꯍꯥꯛ ꯂꯩꯅ ꯊꯤꯟꯗꯣꯔꯤꯕ꯭ꯔꯥ? ꯁꯤꯒꯨꯝꯕꯒꯤ ꯄ꯭ꯔꯣꯕ꯭ꯂꯦꯝꯁꯤꯡꯁꯦ ꯑꯩꯈꯣꯏ ꯈꯟꯅꯃꯤꯟꯅꯔꯒ ꯑꯋꯥ ꯑꯅꯥ ꯇꯥꯔꯤꯕ ꯃꯌꯥꯝ ꯑꯩꯈꯣꯏ ꯑꯃꯠꯇ ꯑꯣꯏꯕꯒꯤ ꯋꯥꯈꯜꯂꯣꯟꯗꯨ ꯊꯝꯃꯒ ꯁꯔꯀꯥꯔꯗ ꯍꯥꯏꯅꯤꯡꯉꯤ꯫ ꯑꯗꯨꯒ ꯀꯩꯒꯨꯝꯕ ꯁꯔꯀꯥꯔꯅ ꯆꯠꯇꯕ ꯌꯥꯔꯣꯏ ꯍꯥꯏꯕꯒꯤ ꯋꯥꯐꯝꯁꯦ ꯍꯟꯖꯟ ꯍꯟꯖꯟ ꯂꯥꯛꯑꯒꯗꯤ ꯁꯔꯀꯥꯔꯒꯤ ꯃꯥꯏꯀꯩꯗꯒꯤ ꯑꯩꯈꯣꯏꯒꯤ ꯀꯩꯅꯣꯒꯤ ꯁꯖꯤꯋꯥꯒꯤꯗ ꯍꯥꯟꯅ ꯑꯩꯈꯣꯏꯗꯒꯤ ꯃꯥꯡꯖꯧꯅꯅ ꯂꯩꯈ꯭ꯔꯤꯕ ꯄ꯭ꯔꯖꯥꯁꯤꯡ, ꯏꯟꯃꯦꯠꯁꯤꯡꯗꯨꯅ ꯂꯩꯔꯤꯕꯗꯨ ꯐꯤꯕꯝꯗꯨ ꯑꯃꯨꯛꯇꯪ ꯚꯤꯖꯤꯠ ꯇꯧꯔ ꯌꯦꯡꯕꯤꯌꯨ꯫ ꯃꯈꯣꯏꯅ ꯂꯩꯔꯤꯕꯗꯨ ꯅꯨꯡꯉꯥꯏꯕ꯭ꯔꯥ, ꯅꯨꯡꯉꯥꯏꯅ ꯂꯩꯔꯤꯕ꯭ꯔꯥ, ꯅꯨꯡꯉꯥꯏꯇꯅ ꯂꯩꯔꯤꯕ꯭ꯔꯥ ꯍꯥꯏꯕꯗꯨ ꯄ꯭ꯔꯃꯥꯟ ꯑꯃ ꯑꯣꯏꯅ ꯍꯥꯟꯅ ꯑꯃꯨꯛꯇ ꯆꯠꯂ ꯌꯦꯡꯕꯤꯌꯨ꯫